Matamgi Manipuri Wari channel asibu tambiriba khoi pumnamakpu taram naukjeri ngasisu mahausango Minoktuna Nisani kuntra suba tangkak amuk puduna lakjeri mayam punna taminarasi ngasi hauki hayeng amuk lai masaliptuna leiba yade matagom amuk jetki lepa naidaba matam kaubi lairembi mana puduna sumjetkibana Bredin ga singthani gi lohongba numitto mangani kaktangai silakli Pani ga hanba operation do mai pakna pangthokri job desk gave leiraba matung second sub operation do tongnaba ready to haugalakba matang duni somnala linthoina hainjelumba laimagi macha leina so lohongba do yaraktuna machagi wa mata tandana lohongna bahaiduna matam lepsina ba honarakli Ngambagi mungsi leibak miyamna masakhangna boibana kaisu thoina machana leiruba matamda awamba oiroi haiba wakhal seda makhoina machabu thajaba yabani tanja sana si ausalakpada ngambagi thamoida leiba sanagi mamina asumayek singalakpa muthatpa yaroidaba machuna sangjilakpa nungsibana ngaurakpa matangduni kaisu khena balaiti sanaso nupi oina poglubana chunbal wang malanba ikaiba khakni Thamoindadi ngambana mabu nungsibadagi kaisu taba leite weather su change kangtaw tawbagi sanana hek mafamduda leibadagi log adum thunglabani handakti fever bu yawrakli weather condition duda ma adapt tawba pakna ngamdri heda guli jarbaso phaba khara wana thokli khonjal onba makhai log kuri yai pharilna plastic amada hida khara hamtuna pairaga sanagi hotel room da changlakli sana phamungda hiptuna leiramli Ngarang tumbada khanau ka hene nungai haidana ngambada tamkhibani ngasi nunganbadagi ngambadi lohongbagi thabakni haidana jetkibaduna paugam ta phaungnandri ngasai chalam daiduda ma chetli halakpaga hairakki haidana message ama tharaklambadu natana ngasi ge topa henba amata hainadri lehaudu khara halaba khara halaba male changsen duna yai pharilna sanagi laibukta painduna yengli Handrine sire hanai jangdudane adum leirise se hidak jaselo adaga phabreng naba jana basana khar jaselo natradi hidak jabada nungai roi ai chaning di dai ba chenai sayam khai hidak tudang jarage khitang jaselo yamna treso aduga hidak sa seba yei feral na themdena purakli ba jana bado spoon nama tawranga amuk anirak elli jaw haiba yadri sana do Yararoi khangladuna yai pharilna hidak do ina dum pichakri aina sumhangbada weather chanadabagi tawba mali haidan hairi matam khara lai dawsa wale sumai sumle de kamai dawne kaisu tawrida adu oraga nang hambaga ne paumda phangnaraga yumda leramagera pari gai keso pharaga thora su thorarage yani da dai pha ai dum lege kuina sulai dawna te thamung tang leiraga dum hala dawsiba Thama dudane sumaina sum layerdi nang oina na boiradi aduna hena wani koi shuta urida maina phajasani kai shuta urina tine kai no mayengase tanja jana ngambagi kolso sanada lagli ngambagi kol lagbadu baduda yai pharel du phamlambadagi hagatuna sanaro aina haibadu so nang nang khara phana ba haiko thokre yai pharel du sanado kol receive dauri Nakongna thangenduna khanjal gada ECC na natonge phunphuna gaurakli Tamcha kadawre khonduna nasanungai dabra nangba log thungbado ngasiri tumba hagalakpada lai hausa yaw lerami hida guli gamda chadrabadu de chai hujik da sudai ai phana leraga piramda ngairi kamai dawdebadu de nangna hek jatkibadaini nangna log thungni na dum leirise Java thakpaso nungai tena inthi nungai na chadre natene aidi lepham amta khangoi dorina kamai dawdu baside koi shu tawrida weather change tawbaduda tawairam basai tayai phana sadamai hairami yumda matam khara thorakera aduga pharaga muk changnaba aiti kai ka ga tharage jani da sida sum leige yabanate nasada hayeng yumne yorpodane yengyara roi kai shu tawreba Matam khara laga sita leiro yai phada khara sinarama parido aduga breathing gi lohongbada loiraga aina puna changasu changase yahangadra yani lohongda usu koide hayeng hangchita ngairabani
ꯆꯥꯛꯀꯧꯕ ꯂꯣꯏꯔꯒ ꯑꯗꯨꯝ ꯆꯠꯂꯁꯨ ꯌꯥꯔꯁꯤꯕꯣ? ꯍꯣꯏ, ꯊꯝꯆꯥꯅ ꯐꯅꯕ ꯇꯧꯔꯣ. ꯍꯣꯏ, ꯊꯝꯃꯣ, ꯉꯥꯏꯍꯥꯛ ꯄꯣꯊꯥꯔꯝꯃꯣ. ꯑꯩ ꯇꯤꯀꯦꯠꯇꯣ ꯑꯊꯨꯕꯗ ꯑꯝꯇ ꯀꯛꯅꯕ ꯇꯧꯔꯨꯒꯦ. ꯐꯤꯚꯔꯗꯣ ꯍꯥꯟꯅ ꯀꯩꯅꯣ ꯈꯔ ꯆꯥꯁꯤꯜꯂꯝꯃꯨꯀꯣ. ꯌꯥꯏꯐꯔꯦꯜꯗꯁꯨ ꯍꯥꯏꯔꯝꯃꯣ. ꯑꯁꯨꯝꯅ ꯉꯝꯕꯅ ꯇꯤꯀꯦꯠ ꯀꯛꯇꯨꯅ ꯁꯅꯥꯗꯣ ꯃꯌꯨꯝꯗ ꯊꯧꯔꯛꯂꯤ. ꯊꯧꯔꯛꯄ ꯅꯨꯃꯤꯠꯇꯨ ꯕ꯭ꯔꯦꯗꯦꯟ ꯃꯈꯣꯏ ꯑꯅꯤꯅ ꯆꯠꯇꯨꯅ ꯑꯦꯌꯔꯄꯣꯔꯠꯇꯒꯤ ꯑꯣꯛꯂꯨꯏ. ꯍꯥꯟꯅꯒꯨꯝꯅꯗꯅ ꯁꯅꯥꯗꯣ ꯃꯌꯥꯡ ꯈꯔ ꯀꯪꯁꯤꯟꯕꯩ ꯅꯤꯡꯂꯤ. ꯃꯥꯒꯤ ꯕꯔꯥꯒꯤ ꯌꯨꯝꯗꯨꯗ ꯊꯤꯟꯕꯤꯔꯝꯂꯒ ꯃꯈꯣꯏ ꯑꯅꯤ ꯊꯕꯛꯀꯤ ꯑꯃꯨꯛ ꯍꯜꯂꯛꯂꯤ. ꯁꯅꯥ ꯌꯨꯝꯗ ꯍꯜꯂꯛꯂꯤ ꯇꯥꯕꯗ ꯁꯤꯡꯊꯥꯅ ꯁꯅꯥꯗ ꯐꯣꯟ ꯇꯧꯗꯨꯅ ꯂꯨꯍꯣꯡꯕ ꯌꯥꯎꯅꯕ ꯍꯥꯏꯗꯅ ꯍꯥꯏꯔꯛꯂꯤ. ꯉꯝꯕꯅ ꯕ꯭ꯔꯦꯗꯦꯟꯒꯤꯗ ꯌꯥꯎꯈ꯭ꯔꯁꯨ ꯃꯥꯗꯤ ꯃꯥꯒꯤ ꯁꯥꯏꯠꯇꯒꯤ ꯑꯣꯏꯅ ꯌꯥꯎꯅꯕ ꯍꯥꯏꯗꯅ ꯀꯟꯅ ꯍꯥꯏꯔꯛꯂꯤ. ꯉꯝꯕꯅꯁꯨ ꯌꯥꯎꯔꯣ ꯍꯥꯏꯗꯨꯅ ꯀꯟꯅ ꯍꯥꯏꯃꯟꯕꯗꯒꯤ ꯆꯠꯄꯗ ꯁꯦꯠꯅꯕ ꯆꯥꯅꯕ ꯐꯤꯔꯣꯜ ꯄꯨꯝꯕꯗꯣ ꯁꯤꯡꯊꯥꯅ ꯉꯝꯃꯒꯦ ꯍꯥꯏꯗꯨꯅ ꯉꯝꯕꯅ ꯇꯧꯗꯨꯅ ꯊꯤꯜꯂꯛꯂꯝꯃꯤ. ꯍꯩꯖꯤꯡꯄꯣꯠ ꯅꯨꯃꯤꯠꯇꯨꯅꯤ. ꯉꯝꯕꯅ ꯐꯣꯟ ꯇꯧꯔꯛꯇꯨꯅ ꯂꯣꯏꯁꯤꯜꯂꯝꯃꯣ, ꯃꯥ ꯂꯧꯕ ꯂꯥꯛꯀꯦ ꯍꯥꯏꯕꯗ ꯁꯅꯥ ꯂꯣꯏꯁꯤꯟꯅꯕ ꯇꯧꯔꯤ. ꯗ꯭ꯔꯦꯁꯤꯡ ꯇꯦꯕꯜ ꯑꯃ ꯂꯩꯔꯤꯕꯗꯨꯒꯤ ꯃꯃꯥꯡꯗ ꯐꯝꯂꯒ ꯀꯔꯤꯅꯣ ꯃꯥꯅ ꯂꯣꯏꯁꯤꯟꯗꯣꯏꯁꯦ ꯍꯥꯏꯗꯅ ꯉꯥꯏꯍꯥꯛ ꯃꯤꯡꯁꯦꯜꯗꯨꯗ ꯇꯥꯔꯤꯕ ꯃꯁꯥꯒꯤ ꯃꯃꯤꯗꯨꯗ ꯌꯦꯡꯗꯨꯅ ꯂꯩ. ꯃꯦꯀꯞ ꯑꯥꯏꯇꯦꯝ ꯑꯃꯠꯇ ꯂꯩꯕ ꯅꯠꯇꯦ, ꯕꯣꯗꯤ ꯂꯣꯁꯟ, ꯐꯦꯁ ꯂꯣꯁꯟ ꯈꯔ ꯈꯛꯇꯅꯤ. ꯃꯥꯅ ꯑꯗꯨꯝꯅ ꯃꯤꯡꯁꯦꯜ ꯌꯦꯡꯗꯨꯅ ꯃꯃꯥꯡꯗ ꯐꯝꯂꯤꯉꯩ ꯃꯇꯝ ꯍꯧꯖꯤꯟꯕꯗꯨ ꯈꯪꯍꯧꯗ꯭ꯔꯤ. ꯄꯨꯡꯈꯥꯏꯃꯨꯛ ꯑꯗꯨꯝꯅ ꯐꯝꯗꯨꯅ ꯂꯩꯔꯨꯔꯤ. ꯉꯝꯕꯅ ꯂꯧꯕ ꯂꯥꯛꯄꯗꯣ ꯃꯥ ꯃꯤꯡꯁꯦꯜ ꯃꯃꯥꯡꯗꯨꯗ ꯑꯗꯨꯃꯛ ꯐꯝꯗꯨꯅ ꯂꯩꯔꯝꯂꯤ. ꯍꯩꯃꯥ, ꯀꯩꯗꯧꯔꯤꯕ ꯅꯪꯗꯤ? ꯀꯩꯝ ꯂꯣꯏꯁꯤꯟꯗ꯭ꯔꯕ? ꯁꯅꯥ ꯉꯝꯕꯗ ꯇꯠꯇꯨ ꯌꯦꯡꯗꯨꯅ, ꯊꯝꯆꯥ, ꯀꯩꯗꯧꯔꯒꯦ? ꯂꯣꯏꯁꯤꯜꯂꯣ ꯍꯥꯏꯕꯅꯤ, ꯊꯦꯡꯉꯅꯤꯌꯦ. ꯀꯩ ꯂꯣꯏꯁꯤꯟꯗꯣꯏꯅꯣ ꯈꯪꯗ꯭ꯔꯦ. ꯀꯩ ꯂꯣꯏꯁꯤꯟꯗꯣꯏꯅꯣ ꯈꯪꯗ꯭ꯔꯕ? ꯉꯝꯕ ꯅꯣꯛꯐꯦ ꯇꯧꯗꯨꯅ ꯁꯅꯥꯕꯨ ꯅꯨꯡꯁꯤꯅ ꯌꯦꯡꯂꯝꯂꯒ ꯆꯪꯁꯤꯜꯂꯛꯂꯒ ꯁꯅꯥꯒꯤ ꯃꯅꯤꯡꯗ ꯂꯦꯞꯂꯤ. ꯑꯗꯨꯒ ꯃꯈꯨꯠꯅ ꯁꯅꯥꯒꯤ ꯂꯦꯡꯖꯨꯝ ꯑꯅꯤꯗ ꯄꯥꯏꯔꯒ ꯃꯤꯡꯁꯦꯜꯗ ꯇꯥꯔꯤꯕ ꯃꯃꯤꯗꯨꯗ ꯁꯦꯀꯦꯟ ꯈꯔ ꯌꯦꯡꯂꯤ ꯅꯣꯛꯐꯦ ꯇꯧꯗꯨꯅ. ꯁꯅꯥꯗ ꯃꯤꯡꯁꯦꯜꯗꯨꯗ ꯇꯥꯔꯤꯕ ꯉꯝꯕꯒꯤ ꯃꯃꯤꯗꯨꯗ ꯌꯦꯡꯗꯨꯅ ꯂꯩ. ꯑꯁꯨꯛ ꯌꯥꯝꯅ ꯆꯝꯕ, ꯑꯁꯨꯛ ꯌꯥꯝꯅ ꯅꯨꯡꯁꯤꯕ ꯑꯩꯁꯦ ꯄꯨꯝꯁꯨꯝ ꯍꯦꯛ ꯁꯨꯝꯗꯧꯔꯤ ꯅꯪꯅ. ꯁꯤ ꯄꯣꯁꯁꯤꯗꯤ ꯃꯉꯥꯅꯤ ꯆꯥꯛꯀꯧꯕ ꯆꯠꯄꯒꯤ ꯐꯣꯇꯣ ꯁꯨꯠ ꯇꯧꯕꯒꯤ ꯄꯣꯁꯇꯨ ꯃꯥꯜꯂꯤ. ꯐꯣꯇꯣ ꯑꯝꯇ ꯅꯝꯍꯧꯒꯦ ꯁꯤꯁꯦ, ꯃꯦꯃꯣꯔꯤ ꯑꯣꯏꯅꯕ. ꯍꯥꯏꯅ ꯉꯝꯕ ꯐꯣꯟꯗꯣ ꯄꯨꯊꯣꯛꯇꯨꯅ ꯐꯣꯇꯣ ꯑꯃꯅꯤ ꯇ꯭ꯔꯦꯛ ꯀꯥꯞꯊꯧꯔꯛꯂꯤ. ꯂꯣꯏꯕꯒ ꯐꯣꯟꯗꯣ ꯄꯣꯀꯦꯠꯇ ꯍꯥꯞꯆꯤꯜꯂꯗꯨꯅ, ꯗ꯭ꯔꯦꯁꯇꯤ ꯉꯔꯥꯡ ꯁꯤꯡꯊꯥꯅ ꯄꯤꯕꯗꯣ ꯑꯗꯨꯅ ꯌꯥꯗꯧꯕ ꯅꯠꯇ꯭ꯔꯣ? ꯂꯩꯔꯨꯈꯤꯁꯤꯔꯣ? ꯌꯥꯔꯅꯤ. ꯆꯦꯟ ꯑꯃꯒ ꯁꯤꯠ ꯑꯃꯒ ꯂꯨꯍꯣꯡꯕꯗ ꯁꯦꯠꯅꯕ ꯗ꯭ꯔꯦꯁꯀ ꯂꯣꯏꯅ ꯈꯣꯡꯎꯞ ꯐꯥꯎ ꯌꯥꯎꯅ ꯄꯤꯔꯛꯑꯦ. ꯐꯔꯦ ꯑꯗꯨꯗꯤ ꯗ꯭ꯔꯦꯁꯇ ꯍꯥꯞꯆꯤꯜꯂꯣ, ꯑꯗꯨꯒ ꯑꯥꯗ ꯂꯣꯏꯁꯤꯜꯂꯨꯔꯁꯤ. ꯂꯥꯛꯑꯣ. ꯀꯥꯏꯗ? ꯃꯤ ꯆꯦ ꯍꯣꯏꯒꯤ ꯊꯕꯛ ꯆꯤꯟꯕꯗꯨꯗ ꯑꯩ ꯑꯃꯨꯛ ꯌꯦꯠꯄꯗꯨ ꯅꯨꯡꯉꯥꯏꯒꯗ꯭ꯔꯣ? ꯂꯥꯛꯑꯣꯅꯦ. ꯃꯥꯅ ꯑꯃꯨꯛ ꯑꯍꯩ ꯁꯥꯗꯨꯅ ꯂꯩꯔꯦ. ꯁꯦꯠꯀꯗꯕ ꯐꯤꯔꯣꯜꯗꯣ ꯄꯣꯂꯤꯊꯤꯟ ꯑꯃꯗ ꯍꯥꯞꯂꯒ ꯉꯝꯕꯒ ꯂꯣꯏꯅꯅ ꯊꯧꯔꯛꯂꯤ. ꯁꯤꯡꯊꯥ ꯍꯣꯏꯒꯤ ꯌꯨꯝꯂꯣꯝꯗ ꯆꯪꯗ꯭ꯔꯤꯉꯩ ꯄꯥꯔꯂꯔ ꯑꯃꯗ ꯆꯪꯗꯨꯅ ꯃꯥꯏ ꯃꯦꯀꯞ ꯇꯧꯍꯜꯂꯤ. ꯃꯦꯀꯞ ꯇꯧꯕ ꯂꯣꯏꯕꯗ ꯗ꯭ꯔꯦꯁꯇꯣ ꯑꯗꯨꯝ ꯆꯦꯟꯖ ꯇꯧꯍꯜꯂꯤ. ꯄꯨꯔꯥ ꯁꯛ ꯑꯃ ꯆꯦꯟꯖ ꯇꯧꯕ ꯖꯥꯠꯅꯤ. ꯉꯍꯥꯟ ꯃꯈꯩ ꯏꯆꯝ ꯆꯝꯅ ꯎꯕꯗꯨꯒ ꯉꯁꯤ ꯈꯨꯠꯁꯦꯝꯒꯤ ꯂꯩꯇꯦꯡ ꯈꯔ ꯍꯥꯞꯆꯤꯟꯕꯗꯣ ꯃꯤꯠꯐꯝꯒ ꯍꯣꯡꯅꯤꯡꯗ꯭ꯔꯦ. ꯐꯖꯕ ꯈꯛꯇ ꯅꯠꯇꯅ ꯃꯁꯛꯇꯨ ꯀꯗꯥꯏꯗꯅꯣꯃ ꯍꯩꯐꯝ ꯇꯧꯐꯝ ꯈꯪꯗꯅ ꯅꯨꯡꯁꯤꯕ ꯑꯃꯁꯨ ꯌꯥꯎꯔꯤ. ꯑꯉꯥꯡ ꯅꯨꯡꯁꯤꯕ ꯎꯕꯗ ꯆꯪꯁꯤꯟꯗꯨꯅ ꯃꯃꯥꯏꯗꯨꯗ ꯁꯛꯅꯤꯡꯕꯒꯤ ꯃꯑꯣꯡꯗꯨꯅꯤ. ꯉꯝꯕꯅꯁꯨ ꯃꯨꯟꯅ ꯌꯦꯡꯗꯨꯅ ꯂꯩꯕꯗꯨꯗ ꯁꯅꯥꯗꯣ ꯃꯁꯥꯗ ꯑꯁꯣꯏꯕ ꯌꯥꯎꯔꯕ꯭ꯔꯥ ꯍꯥꯏꯗꯅ ꯍꯟꯊꯗꯨꯅ ꯌꯦꯡꯖꯔꯤ. ꯀꯩ ꯇꯧꯔꯒꯦ ꯇꯝꯆꯥ? ꯅꯍꯥꯟꯈꯩꯗꯩꯗꯤ ꯈꯔ ꯍꯦꯟꯅ ꯊꯤꯖꯤꯟꯕꯣꯏ ꯅꯤꯡꯕ, ꯑꯗꯨꯏ ꯁꯨꯝ ꯌꯦꯡꯕꯅꯤ. ꯑꯗꯨꯅꯦ ꯑꯩꯁꯨ ꯈꯜꯂꯤꯅꯦ, ꯁꯛꯁꯦ ꯀꯩꯅꯣꯝ ꯏꯇꯧ ꯇꯧꯋꯦꯅ. ꯃꯣꯏꯅ ꯄꯥꯅꯤꯅ ꯍꯥꯞꯄꯤꯁꯦ ꯃꯤꯠꯀꯁꯦ ꯄꯥꯡꯕ ꯌꯥꯝ ꯅꯨꯡꯉꯥꯏꯇꯦꯕ. ꯏꯔꯨꯝ ꯍꯦꯛ ꯂꯨꯝꯃꯗꯅ ꯁꯝꯁꯤꯁꯨ ꯂꯣꯏ ꯈꯣꯏꯍꯜꯂꯤ. ꯉꯝꯕ ꯁꯅꯥꯅ ꯐꯣꯡꯗꯣꯛꯂꯤꯕ ꯄꯦꯟꯗꯕꯗꯨꯗ ꯅꯣꯛꯃꯤ ꯇꯥꯟꯅꯗꯨꯅ ꯄꯥꯔꯂꯔ ꯍꯥꯡꯂꯤꯕ ꯇ꯭ꯔꯥꯟꯁꯐꯣꯔꯃꯦꯟꯗꯨꯗ ꯎꯟꯁꯤꯟꯗꯨꯅ ꯅꯣꯛꯐꯦꯠ ꯍꯪꯂꯛꯂꯤ. ꯀꯌꯥ ꯇꯥꯔꯒꯦ ꯅꯣꯏꯒꯤꯁꯤꯕꯣ? 2,000 ꯄꯤꯔꯣ ꯍꯥꯏꯒꯦ ꯇꯧꯕꯅꯤ. ꯅꯪꯅ ꯃꯔꯣꯜ ꯑꯃ ꯐꯖꯕꯅꯦ, ꯅꯣꯏ ꯅꯨꯄꯤꯅ ꯃꯔꯣꯜ ꯑꯃ ꯐꯖꯕꯅꯦ, ꯑꯗꯨꯅ 900 ꯇꯥꯕꯤꯔꯒꯦ. 1,500 ꯄꯤꯔꯝꯃꯣ. ꯉꯝꯕ ꯕꯥꯂꯦꯠꯇꯨ ꯂꯧꯊꯣꯛꯇꯨꯅ 900 ꯆꯠꯄꯤ 3 ꯂꯧꯊꯣꯔꯛꯂꯒ ꯄꯤꯔꯝꯂꯒ ꯃꯈꯣꯏ ꯑꯅꯤꯗꯣ ꯒꯥꯔꯤ ꯈꯥꯝꯍꯧꯕꯗꯣꯝꯗ ꯊꯧꯔꯛꯂꯤ. ꯉꯝꯕꯗꯨ ꯁꯅꯥꯕꯨ ꯑꯃꯨꯛ ꯃꯤꯠꯆꯤꯅ ꯃꯨꯟꯅꯗꯤ ꯌꯦꯡꯗꯕꯤ ꯅꯣꯛꯐꯦꯠ ꯁꯨꯝ ꯇꯧꯗꯨꯅ ꯒꯥꯔꯤꯗ ꯀꯥꯈꯠꯇꯨꯅ ꯒꯥꯔꯤꯗꯣ ꯊꯧꯕ ꯍꯧꯔꯤ. ꯁꯅꯥꯗꯣ ꯂꯤꯠꯂꯤꯕ ꯃꯌꯥꯝꯗꯨꯅ ꯃꯁꯥꯗꯣ ꯏꯍꯩ ꯍꯩꯅꯗ꯭ꯔꯕꯅꯤ. ꯐꯤ ꯑꯃꯨꯛ ꯁꯦꯝ, ꯂꯤꯠꯂꯤꯕ ꯊꯕꯥꯛ ꯈꯖꯤꯛ ꯀꯣꯠꯄ ꯐꯨꯔꯤꯠꯇꯣ ꯑꯃꯨꯛ ꯁꯦꯝꯗꯨꯅ ꯃꯈꯨꯠꯅ ꯅꯥꯀꯟ ꯑꯃꯗ ꯄꯨꯂꯞ ꯊꯥꯗꯔꯤꯕ ꯃꯁꯝꯗꯣ ꯑꯃꯨꯛ ꯃꯥꯅ ꯇꯧꯔꯤꯕ ꯃꯑꯣꯡꯗꯨꯗ ꯍꯥꯏꯐꯦꯠ ꯌꯦꯡꯂꯒ ꯁꯨꯝ ꯅꯣꯛꯈꯤ ꯋꯥꯗꯤ ꯉꯥꯡꯗ ꯇꯧꯔꯤꯕ ꯃꯑꯣꯡꯗꯨꯗ ꯁꯅꯥꯗꯣ ꯈꯪꯍꯥꯏ ꯍꯥꯏꯔꯛꯂꯤ. ꯀꯩꯅꯣ ꯇꯝꯆꯥ? ꯀꯩꯗꯧꯔꯒꯦ? ꯀꯩꯅꯣ ꯅꯊꯟꯅ ꯁꯨꯝ ꯅꯣꯛꯏꯗꯨꯕꯣ? ꯌꯥꯝ ꯊꯤꯔꯕꯣ ꯍꯥꯏꯕ ꯑꯩꯁꯦ? ꯉꯝꯕ ꯒꯥꯔꯤꯗꯨ ꯊꯧꯅ ꯅꯣꯛꯐꯦꯠ ꯑꯗꯨꯝ ꯈꯨꯝꯂꯛꯂꯤ. ꯀꯥꯏꯗꯩ ꯊꯤꯕꯅꯣꯗ, ꯅꯃꯥꯏ ꯃꯆꯥꯗꯨꯗ ꯑꯗꯨꯛ ꯌꯥꯝꯅ ꯅꯨꯡꯁꯤꯔꯤꯗꯨꯗꯅꯦ
ꯑꯊꯤꯕ ꯍꯥꯏꯕꯗꯨꯗꯤ ꯀꯥꯏꯗ ꯆꯣꯡꯁꯤꯜꯂꯛꯄ ꯉꯝꯗꯣꯏꯅꯣ ꯍꯌꯦꯡꯋꯥꯏ ꯏꯕꯥꯅꯤꯒꯤ ꯂꯨꯍꯣꯡꯕ ꯅꯨꯃꯤꯠꯇꯒ ꯅꯪꯅ ꯐꯖꯗꯧꯁꯦ ꯈꯟꯕꯗ ꯑꯩꯗꯤ ꯃꯤꯠꯀ ꯀꯨꯞꯄꯒ ꯀꯥꯎꯔꯤꯕꯣ ꯃꯥꯅ ꯉꯁꯥꯏ ꯊꯤꯖꯤꯜ ꯍꯥꯏꯔꯒ ꯍꯧꯖꯤꯛꯅ ꯑꯃꯃꯨꯛ ꯍꯥꯏꯔꯛꯏ ꯐꯖꯃꯟꯕꯗꯨꯗ ꯐꯖꯩ ꯍꯥꯏꯕ ꯄꯥꯝꯃꯨꯕ ꯑꯗꯨꯏ ꯊꯤ ꯀꯥꯏꯅ ꯍꯥꯏꯖꯤꯟꯕꯗꯣ ꯑꯩ ꯆꯦꯟꯁꯩ ꯑꯗꯨꯏ ꯋꯥꯍꯩꯗꯣ ꯍꯥꯏꯔꯨꯕꯩ ꯄꯥꯞ ꯑꯃ ꯂꯪꯁꯤꯜꯂꯕ ꯑꯁꯨꯛ ꯐꯖꯕ ꯅꯁꯛꯇꯣ ꯌꯦꯡꯉꯒ ꯊꯤ ꯀꯥꯏꯅꯒ ꯍꯥꯏꯈ꯭ꯔꯤꯗꯨꯕꯣ ꯄꯪꯍꯥꯏꯗ ꯍꯥꯏꯖꯜꯂꯦ ꯑꯩꯅ ꯍꯔꯥꯎꯅꯕ ꯍꯥꯏꯅ ꯊꯥꯖꯗ꯭ꯔꯦꯗꯅ ꯅꯃꯥꯏꯒꯗꯣ ꯃꯥꯛꯁ ꯑꯃ ꯎꯞꯁꯤꯟꯒꯦꯔꯣ ꯍꯣꯔꯦꯟ ꯃꯤꯅ ꯌꯦꯡꯂꯛꯇꯅꯕ ꯇꯥꯅꯤꯡꯗꯦꯀꯣ ꯌꯥꯝꯅ ꯎꯈꯤꯗꯧꯒꯗꯣ ꯌꯥꯝ ꯄꯥꯝꯃꯨꯏꯗ ꯑꯩꯗꯤ ꯉꯥꯡꯅ ꯉꯥꯡꯅ ꯑꯅꯤꯗꯣ ꯁꯤꯡꯊꯥꯒꯤ ꯌꯨꯝ ꯌꯧꯁꯤꯜꯂꯛꯂꯤ ꯃꯤ ꯃꯌꯥꯝ ꯑꯃ ꯒꯦꯠꯇꯨ ꯐꯥꯎꯗꯨꯅ ꯑꯃꯨꯛ ꯆꯪ ꯑꯃꯨꯛ ꯊꯣꯛ ꯇꯧꯅꯗꯨꯅ ꯂꯩꯔꯝꯕꯗꯨ ꯎꯕꯗ ꯐꯅ ꯌꯥꯝꯗꯤ ꯁꯦꯠꯂꯤꯕ ꯆꯥꯔꯤꯕ ꯄꯨꯝꯅꯃꯛ ꯃꯆꯨ ꯃꯃꯦꯟ ꯇꯥꯅ ꯁꯦꯠ ꯆꯥꯏ ꯌꯦꯡꯕꯗ ꯈꯔ ꯇꯧꯕ ꯉꯝꯕ ꯃꯤ ꯂꯣꯏꯅ ꯃꯥꯜꯂꯤ ꯂꯥꯛꯂꯤꯕꯁꯤꯡꯗꯨꯁꯨ ꯊꯣꯛꯈꯤꯕ ꯀꯥꯡꯕꯨꯗꯨꯁꯨ ꯁꯤꯡꯊꯥꯒꯤ ꯁꯥꯏꯗꯒꯤ ꯂꯥꯛꯄ ꯃꯤ ꯃꯃꯥ ꯃꯄꯥꯒꯤ ꯁꯥꯏꯗꯒꯤ ꯉꯁꯥꯏ ꯍꯩꯖꯤꯡꯄꯣꯠ ꯌꯥꯎꯍꯧꯗꯦ ꯍꯥꯏꯅ ꯂꯥꯛꯄ ꯑꯗꯨ ꯅꯠꯇꯕ ꯑꯇꯩꯁꯨ ꯌꯥꯝꯈ꯭ꯔꯦ ꯃꯌꯥꯝꯗꯣ ꯀꯦꯕꯁꯨ ꯃꯇꯨꯝ ꯇꯥꯡꯕ ꯃꯈꯩ ꯀꯦꯅꯩ ꯑꯊꯤꯕ ꯑꯃꯠꯇꯕꯨ ꯌꯥꯎꯗꯕ ꯃꯥꯜꯂꯤ ꯀꯦꯅꯔꯤꯕ ꯁꯤꯟꯅꯔꯤꯕ ꯃꯌꯥꯝꯗꯨꯅ ꯉꯁꯤꯒꯤ ꯑꯣꯏꯅꯗꯤ ꯇꯤꯜꯂꯤꯕ ꯃꯌꯥꯝꯗꯨꯗꯒꯤ ꯁꯅꯥꯅ ꯇꯥꯕ ꯂꯩꯇꯦ ꯃꯥꯁꯨ ꯉꯁꯤ ꯁꯦꯠꯂꯤꯕ ꯆꯥꯔꯤꯕ ꯇꯧꯔꯤꯕ ꯃꯦꯀꯞ ꯃꯌꯥꯝꯗꯨꯗꯒꯤ ꯍꯦꯟꯅ ꯃꯉꯥꯜ ꯊꯣꯛꯅ ꯎꯏ ꯈꯦꯅꯔꯤꯕ ꯍꯥꯏꯕꯕꯨ ꯃꯌꯥꯝꯅ ꯇꯣꯏꯅ ꯇꯧꯕ ꯊꯕꯛ ꯑꯃꯒꯨꯝ ꯀꯩꯁꯨ ꯈꯟꯗ ꯃꯥꯒꯤ ꯊꯣꯛꯄ ꯅꯣꯛꯇꯅ ꯈꯦꯗꯅ ꯑꯗꯨꯕꯨ ꯃꯥꯒꯤꯅ ꯃꯄꯨꯟꯁꯤꯒꯤ ꯑꯍꯥꯟꯕ ꯑꯁꯨꯝꯅ ꯑꯆꯧ ꯑꯁꯥꯡꯒꯤ ꯊꯕꯛ ꯊꯧꯔꯝ ꯌꯥꯎꯕ ꯑꯣꯏꯕꯅ ꯃꯁꯥꯗ ꯏꯀꯣꯏ ꯀꯣꯏꯖꯕ ꯑꯃ ꯌꯥꯎꯕ ꯈꯛꯇꯅꯤ ꯇꯧꯅꯔꯤꯕ ꯃꯌꯥꯝꯗꯣ ꯃꯉꯛꯇ ꯂꯩꯗꯅ ꯁꯨꯝ ꯌꯦꯡꯕꯗꯨꯗ ꯉꯝꯕꯗꯤ ꯃꯌꯥꯝ ꯌꯦꯡꯗ ꯒꯥꯔꯤꯗꯨ ꯒꯦꯠ ꯃꯅꯥꯛꯇꯨꯗ ꯈꯥꯝꯂꯝꯂꯒ ꯁꯅꯥꯕꯨ ꯑꯣꯏꯅ ꯌꯦꯡꯗꯨꯅ ꯂꯩ ꯃꯥꯒꯤ ꯃꯑꯣꯡꯗꯨꯗ ꯂꯛꯅꯒꯤ ꯃꯇꯥꯒꯨꯝ ꯂꯛꯅꯗꯨꯅ ꯍꯥꯏꯔꯛꯂꯤ ꯑꯗꯨꯗꯤ ꯅꯪꯁꯨ ꯆꯪꯉꯣꯀꯣ ꯑꯩꯁꯨ ꯍꯟꯅꯕ ꯇꯧꯔꯒꯦ ꯃꯥꯒꯤ ꯋꯥꯗꯨꯗ ꯁꯅꯥꯅ ꯉꯝꯕꯒꯤ ꯐꯨꯔꯤꯠ ꯈꯨꯗꯥꯡꯗꯨ ꯐꯥꯔꯒ ꯃꯉꯛꯇꯨ ꯐꯠ ꯍꯥꯏꯔꯗꯨꯅ ꯉꯥꯏꯈꯣ ꯑꯩ ꯀꯃꯥꯏꯅ ꯆꯪꯗꯣꯏꯅꯣ ꯑꯩ ꯆꯪꯕ ꯉꯝꯃꯣꯏꯌꯦ ꯇꯥꯝꯆꯥ ꯑꯩ ꯌꯨꯝꯗ ꯑꯩꯅ ꯊꯤꯟꯕꯤꯔꯝꯃꯣ ꯑꯩ ꯆꯪꯉꯔꯣꯏꯒꯦꯕ ꯀꯩꯒꯤ ꯆꯪꯉꯣꯏꯗꯣꯏꯕ ꯆꯠꯅꯤꯅ ꯂꯥꯛꯑꯒ ꯇꯜꯂꯦ ꯑꯩ ꯃꯤ ꯃꯌꯥꯝꯁꯦꯀꯣ ꯃꯣꯏꯁꯨ ꯅꯪꯗꯧꯅꯅꯦ ꯍꯩꯖꯤꯡꯄꯣꯠ ꯌꯥꯎꯕ ꯂꯥꯛꯏꯕ ꯉꯥꯛꯇꯅꯤ ꯅꯪꯁꯨ ꯃꯣꯏꯗꯧꯅ ꯉꯁꯤꯒꯤ ꯊꯧꯔꯝꯁꯤꯗ ꯒꯦꯁꯅꯤ ꯆꯪꯉꯣ ꯀꯩꯝ ꯇꯧꯔꯣꯏꯌꯦ ꯉꯝꯃꯔꯣꯏ ꯑꯩ ꯀꯤꯖꯩ ꯏꯍꯦ ꯂꯥꯛꯑꯣ ꯑꯩꯒ ꯆꯪꯉꯁꯤ ꯒꯥꯔꯤꯒꯤ ꯊꯣꯡꯗꯣ ꯍꯥꯡꯂꯗꯨꯅ ꯀꯨꯝꯒꯦ ꯇꯧꯕꯗꯣ ꯁꯅꯥꯅ ꯑꯃꯨꯛ ꯐꯥꯗꯨꯅ ꯍꯪꯂꯛꯂꯤ ꯑꯗꯨꯃꯥꯏꯅ ꯁꯦꯠꯂꯒ ꯑꯗꯨꯝ ꯆꯪꯕ ꯌꯥꯒꯗ꯭ꯔꯥ ꯃꯣꯏꯅ ꯑꯩꯉꯣꯟꯗ ꯀꯩ ꯍꯦꯟꯕ ꯅꯠꯇꯦꯗ ꯑꯩꯅꯕꯨ ꯍꯦꯟꯅ ꯐꯖꯔꯝꯒꯅꯤ ꯃꯣꯏꯗꯩꯗꯤ ꯂꯥꯛꯑꯣ ꯒꯥꯔꯤꯒꯤ ꯊꯣꯡꯗꯣ ꯍꯥꯡꯂꯗꯨꯅ ꯀꯨꯝꯊꯈ꯭ꯔꯤ ꯁꯅꯥꯁꯨ ꯇꯥꯅ ꯒꯥꯔꯤꯒꯤ ꯊꯣꯡꯗꯣ ꯍꯥꯡꯗꯨꯅ ꯀꯨꯝꯊꯔꯛꯂꯤ ꯉꯝꯕꯅ ꯃꯅꯤꯡꯒꯤ ꯊꯣꯡꯗꯣ ꯍꯥꯡꯂꯗꯨꯅ ꯕꯦꯛ ꯅꯤꯡꯊꯤꯅ ꯇꯧꯔꯕ ꯕꯣꯛꯁ ꯃꯆꯥ ꯑꯅꯤ ꯁꯅꯥꯗ ꯄꯤꯔꯒ ꯍꯥꯏꯔꯛꯂꯤ ꯁꯦ ꯍꯣꯔꯦꯟ ꯁꯤꯡꯊꯥꯗ ꯄꯤꯌꯨ ꯑꯃꯅ ꯑꯩꯒꯤ ꯁꯥꯏꯠꯇꯒꯤ ꯅꯪꯒꯤ ꯊ꯭ꯔꯨꯗ ꯄꯤꯔꯛꯄ ꯑꯗꯨꯒ ꯑꯃꯅ ꯅꯪꯒꯤ ꯑꯣꯏꯅ ꯄꯤꯕ ꯑꯩꯒꯤ ꯑꯣꯏꯅ ꯏꯁꯥꯅ ꯂꯥꯛꯑꯒ ꯑꯃꯒ ꯑꯃꯨꯛ ꯄꯤꯔꯛꯈꯤꯅꯤ ꯀꯩꯝ ꯄꯥꯈꯠꯀꯅꯨꯅ ꯍꯥꯏꯌꯨꯀꯣ ꯑꯩꯗꯤ ꯀꯥꯎꯔꯨꯔꯦ ꯄꯄꯥꯡꯒꯤ ꯋꯥꯒ ꯂꯥꯛꯑꯣ ꯊꯤꯟꯕꯤꯔꯝꯃꯒꯦ ꯑꯃꯗꯣ ꯑꯁꯣꯝꯗ ꯃꯊꯟꯇ ꯃꯀꯣꯛ ꯃꯃꯩ ꯑꯃ ꯏꯉꯥꯎ ꯉꯥꯎꯔꯝꯕꯅꯤ ꯑꯅꯤꯗꯨ ꯃꯅꯨꯡꯗ ꯆꯪꯂꯛꯂꯤ ꯁꯤꯡꯊꯥꯗꯨ ꯑꯔꯩꯕ ꯃꯈꯩ ꯀꯦꯊꯗꯨꯅ ꯅꯣꯛꯇꯨꯅ ꯂꯥꯛꯂꯤꯕ ꯃꯌꯥꯝꯗꯨꯒ ꯋꯥꯔꯤ ꯁꯥꯟꯅꯔꯝꯂꯤ ꯃꯈꯣꯏ ꯑꯅꯤꯅ ꯁꯨꯝ ꯆꯪꯂꯛꯄꯗꯨꯗ ꯉꯝꯕꯅ ꯁꯅꯥꯗ ꯅꯣꯟꯊꯗꯨꯅ ꯆꯤꯔꯣꯜ ꯇꯧꯗꯨꯅ ꯂꯛꯅꯩ ꯍꯌꯦꯡꯋꯥꯏ ꯁꯤꯡꯊꯥꯗꯩꯗꯤ ꯅꯪꯅ ꯍꯦꯟꯅ ꯐꯖꯗꯣꯏꯅꯤ ꯁꯅꯥꯅ ꯁꯨꯛꯇꯨꯅ ꯇꯨꯃꯤꯟ ꯂꯩꯌꯨ ꯀꯥꯏ ꯍꯥꯏꯕꯒꯤ ꯃꯑꯣꯡꯗ ꯏꯪꯒꯤꯠꯀ ꯇꯧꯔꯤ ꯉꯝꯕ ꯄꯤꯁꯨꯝꯗ ꯏꯟꯈꯠꯇꯨꯅ ꯃꯤꯆꯤ ꯈꯠꯆꯤꯜꯂꯛꯂꯤ ꯆꯠꯅ ꯈꯔ ꯅꯛꯁꯤꯜꯂꯛꯄꯗꯨꯗ ꯉꯝꯕꯅ ꯁꯤꯡꯊꯥꯕꯨ ꯇꯥꯅꯕ ꯈꯣꯟ ꯀꯜꯂꯞ ꯀꯧꯔꯛꯂꯤ ꯑꯣꯏ ꯀꯩꯅ ꯁꯅꯥꯅ ꯉꯝꯕꯒꯤ ꯈꯨꯅꯝꯗ ꯈꯨꯄꯥꯛꯅ ꯊꯥꯔꯗꯨꯅ ꯌꯥꯔꯛꯇ ꯉꯪꯗꯨꯅ ꯆꯩꯔꯛꯂꯤ ꯑꯗꯨꯝ ꯆꯪꯕ ꯌꯥꯗ꯭ꯔꯣ ꯃꯌꯥꯝ ꯃꯃꯥꯡꯁꯤꯗ ꯏꯀꯥꯏꯕꯒ ꯑꯝꯇ ꯈꯪꯗ꯭ꯔꯕ ꯈꯪꯗꯦ ꯁꯤꯡꯊꯥꯁꯨ ꯃꯃꯥꯏ ꯂꯩꯊꯣꯛꯇꯨꯅ ꯑꯅꯤꯗꯨꯗ ꯌꯦꯡꯂꯛꯂꯤ ꯑꯗꯨꯒ ꯅꯣꯛꯂꯗꯨꯅ ꯃꯈꯨꯠꯇꯨ ꯊꯥꯡꯒꯠꯇꯨꯅ ꯍꯥꯏꯔꯒ ꯃꯥꯅ ꯋꯥꯔꯤ ꯁꯥꯔꯝꯂꯤꯕ ꯃꯤꯗꯨꯗ ꯀꯩꯅꯣ ꯈꯔ ꯆꯤꯔꯣꯜ ꯇꯧꯔꯝꯂꯒ ꯉꯝꯕ ꯈꯣꯏꯅ ꯂꯩꯔꯤꯕꯗꯨꯗ ꯆꯪꯂꯛꯂꯤ ꯅꯣꯛꯂꯗꯨꯅ ꯆꯪꯂꯛꯄꯗꯨ ꯇꯁꯦꯡꯅ ꯐꯖꯩ ꯁꯤꯡꯊꯥꯗꯨ ꯃꯌꯥ ꯏꯍꯤ ꯍꯤꯒꯠꯇꯨꯅ ꯁꯤꯡꯊꯥꯅ ꯁꯅꯥꯕꯨ ꯀꯧꯔꯤ ꯉꯟꯇꯥ ꯂꯥꯛꯑꯣ ꯍꯥꯏꯔꯒ ꯀꯩꯒꯤꯅꯣ ꯊꯦꯡꯅ ꯂꯥꯛꯏꯗꯨꯕꯣ ꯅꯪꯁꯨ ꯑꯩꯒꯤ ꯅꯥꯛꯇ ꯑꯣꯏꯅ ꯌꯥꯎꯔꯒꯦ ꯍꯥꯏꯔꯣ ꯃꯥꯒ ꯇꯧꯔꯔꯣꯏ ꯍꯥꯏꯔꯕ ꯑꯔꯣꯏꯕꯒꯤ ꯋꯥꯗꯨꯅ ꯉꯝꯕꯗ ꯑꯣꯟꯁꯤꯟꯗꯨꯅ ꯍꯪꯂꯛꯄꯅꯤ ꯉꯝꯕꯅ ꯅꯣꯛꯂꯒ ꯈꯨꯝꯂꯤ ꯑꯩꯈꯣꯏ ꯅꯨꯄꯤ ꯊꯤꯟꯕ ꯂꯥꯛꯄꯅꯤ ꯀꯩꯅꯣ ꯑꯩꯗꯤ ꯅꯨꯄꯤꯒꯤ ꯄꯥꯔꯇꯤꯁꯦ ꯀꯌా ꯅꯨꯡꯉꯥꯏꯔꯣꯏ ꯑꯗꯨꯅ ꯑꯩꯈꯣꯏ ꯅꯨꯄꯥ ꯃꯁꯦꯟꯒꯤ ꯄꯥꯔꯇꯤ ꯃꯦꯅꯔ ꯈꯪꯅ ꯑꯗꯨꯝ ꯍꯣꯠꯅꯖꯧꯔꯒꯦ ꯅꯪꯒꯤꯁꯤꯗꯅ ꯀꯣꯟꯅ ꯑꯃꯨꯛ ꯅꯨꯡꯉꯥꯏꯕ ꯌꯥꯕ ꯃꯇꯥꯡꯗ ꯑꯣꯏꯅ ꯌꯥꯎꯔꯒꯦ ꯌꯥꯔꯦ ꯑꯩ ꯅꯥꯛꯇ ꯑꯩꯒꯤ ꯊꯕꯛ ꯑꯝꯇ ꯌꯥꯎꯕ ꯌꯥꯗꯕꯗꯨ ꯃꯉꯥꯏꯈ꯭ꯔꯦꯅꯦ ꯑꯗꯨꯝ ꯄꯨꯟꯗꯨꯅ ꯂꯩꯔꯤꯕ ꯃꯥꯒꯤꯗꯩ ꯑꯗꯨꯝ ꯄꯨꯟꯗꯣꯏ ꯇꯧꯋꯤꯅꯦ ꯑꯩ ꯃꯍꯨꯠꯇ ꯑꯩꯈꯣꯏ ꯅꯨꯄꯤ ꯂꯥꯛꯏꯁꯤꯗꯤ ꯃꯥꯅ ꯂꯥꯛꯏꯁꯦ ꯑꯩꯅ ꯂꯥꯛꯄꯒ ꯆꯞ ꯃꯥꯟꯅꯩ ꯀꯩꯅꯣ
Magi waduda sanana ngambagi makutuda kapangna set lang tharagli. Ngamba sanong nanong na makut kunanduda adopa makut amaduna nalaga ngamba wadu makasamthai. Maga igadi amatani. Ay lakira malakira jamane. Mana lakpasinabo hena magulay ni kaino. Songwadu makasamtharakpaduda sanana ngambagi pambamduda kuningna thinlakli. Sangthana sanabo makuda konsinbiraduna noklaga hairagli. Angang si ikaire. Nang dong na may thamaso nate. Yare, nang chani do, chat ko chalo. Chala daw ni. Noy ni puna ne, photo amda namhogi. Ay phone da yaujana ba? Hoy hoy. Ngamana phone da longthokduna sangthanga sanaga ni do photo mangan taruk sasan amthokli. Nambal loirama photo do mukjangduna asoy ngam yaubra haidana check tawringai sangthana. Loiraba, changage khai. Ngaiko. Kay wali ge. Single nam taga namge. Noy gi samagiso. Karandi ba? Single photo khara kamlaba matong ngambana sanambo sangthana singnaramli. Gam khangdabani go madi phajana seno. Mathana thadokano nungairoi. Hoy he, yare, mana mo haiba sajile. Ngambadu jetkre sanabuna sangthanga loinana thamnamli. Sangthana lagliba mamanabi mayamda sanaba masak takli. Manaw nupi moina. Nungcthoi arak mayamdo welcome to na wari sahali sanamboso. Nairiba condition do adapt to hali. Asomna subredendi yumda party masinli yam kahena jawna sinbadi nati jamna nagnaloina bamarup kharapun bani. Yu yauri ngasidi ngamasang ngasidi kharadi paing haibasi ngahanagi khanduna laklabani. Mana thakadawri pamatang asi kaisu thoina matang jadaba nate khanduna sanada mangasi idak thakani haibasi haidri. Jana thangnaba sim saba loirakpada mayam janaba haiduna sim saba loiseli. Mi makhal khardi oigani thabak tawwana na boina tawri. Bredena nakanda phamliba ngambada lona jirol tawduna. Nangasi paidura. Paiduni. Noi sain horen phabirodra. Chalo hei, ai bunu pina ngambadawna phudana baina duni. Horen amuk phobini yare thawrano. Makhadai ma khon tawrido kai noi no yangsalu chalo. Breden Nangadai thajilani. Aigi party da yu thaubagi ngambada moi saina phubada makhong ti ye kainaga viral charadi ai sijaki bana phari. Ngambadu wangangda sanada call tawri. Sanana call da pairakpaga kaiso haiba ngamjingai ngambada hana phat hairakli. Sana noi da bredena mai party sida ai se yu pekani homdang paidadi engonda warowni khar thakda yaro hairi. Aina di nangna yaroin haiben. Adu mana yadre ai kitang pairaga. Ngambagi waduda bredendo mamin laukthokduna ngambada yinglakli.